ꯑꯩꯅ ꯃꯤꯁꯣꯗꯒꯤ ꯑꯣꯔꯗꯔ ꯇꯧꯔꯤꯅꯦꯕꯁꯦ. ꯇꯥꯆꯧꯒ ꯄꯄꯥꯒ ꯁ꯭ꯀꯨꯜ ꯆꯠꯈꯔꯦ. ꯁ꯭ꯀꯨꯜ ꯆꯠꯈꯔꯦ. ꯍꯜꯂꯣ, ꯒꯨꯗ ꯃꯣꯔꯅꯤꯡ ꯃꯌꯥꯝ. ꯃꯌꯥꯝ ꯉꯁꯤꯁꯦ ꯑꯂꯨ ꯄꯔꯥꯊꯥ ꯁꯦꯝꯒꯦꯅ ꯇꯧꯕꯅꯦꯕꯀꯣ. ꯑꯗꯣ ꯑꯌꯨꯛꯀꯤ ꯕ꯭ꯔꯦꯛꯐꯥꯁꯁꯤꯗꯤ ꯑꯂꯨ ꯄꯔꯥꯊꯥ ꯑꯣꯏꯅ ꯁꯦꯝꯃꯒꯦ. ꯑꯇꯥꯁꯨ ꯇꯣꯠꯅ ꯊꯝꯃꯦ ꯁꯤꯁꯤꯒ ꯑꯇꯥꯁꯦ ꯇꯣꯠꯂꯒ ꯑꯩꯅ ꯀꯨꯞꯁꯜꯂꯒ ꯊꯝꯃꯦꯕꯀꯣ. ꯑꯗꯣ ꯑꯂꯨ ꯄꯔꯥꯊꯥꯁꯦ ꯁꯦꯝꯕ ꯍꯧꯔꯁꯤ. ꯁꯤꯁꯤꯒ ꯐꯗꯤꯒꯣꯝ ꯈꯔ ꯁꯣꯏꯅ ꯊꯝꯃꯦ. ꯐꯗꯤꯒꯣꯝꯁꯦ ꯈꯔ ꯍꯥꯞꯆꯤꯜꯂꯒ ꯑꯗꯨꯗꯤ ꯇꯤꯜꯍꯧꯁꯤꯅ ꯒ꯭ꯔꯥꯏꯟꯗꯔꯗ ꯑꯣꯏꯅ ꯇꯛꯊꯣꯛꯑꯦ. ꯊꯨꯝꯁꯤꯁꯨ ꯈꯔ ꯍꯥꯞꯆꯜꯂꯦ. ꯖꯤꯔꯥꯁꯦ ꯈꯤꯇꯪ ꯍꯥꯞꯄꯒꯦ. ꯃꯆꯨ ꯈꯤꯇꯪ ꯑꯃꯨꯛ ꯍꯥꯞꯆꯤꯜꯂꯦ. ꯑꯇꯥ ꯈꯤꯇꯪ ꯑꯃꯨꯛ ꯍꯥꯞꯆꯜꯂꯒꯦꯀꯣ ꯃꯌꯥꯝ. ꯇꯦꯟ ꯇꯟ ꯇꯛꯅꯕ ꯄꯨꯊꯣꯔꯛꯑꯒꯦ ꯍꯧꯖꯤꯛ ꯃꯌꯥꯝ ꯌꯦꯡꯕꯤꯌꯨ. ꯇꯟ ꯍꯧꯔꯒꯦ ꯃꯌꯥꯝ. ꯂꯣꯏꯗꯣꯔꯦ. ꯄꯥꯏꯅꯨꯗ ꯄꯥꯏꯅꯨ. ꯃꯌꯥꯝ ꯐꯖꯕ꯭ꯔꯥ ꯌꯦꯡꯉꯣ ꯑꯩ ꯑꯂꯨ ꯄꯔꯥꯊꯥꯁꯦ.
Tao Tao lâu đó là đâu bố đầu thố mà Hai mèo. ꯑꯗꯨꯝ ꯌꯥꯝ ꯇꯟꯅ ꯍꯧꯕ ꯂꯣꯏꯔꯦ ꯀꯣꯟꯅ ꯃꯊꯪꯗ ꯑꯃꯨꯛ ꯊꯦꯡꯅꯔꯁꯤꯀꯣ ꯑꯉꯥꯡ ꯄꯤꯖꯔꯒ ꯁ꯭ꯀꯨꯜ ꯂꯣꯏꯁꯤꯟꯕꯤꯔꯨꯔꯒꯦ ꯑꯗꯨꯒ ꯀꯣꯟꯅ ꯑꯃꯨꯛ ꯊꯦꯡꯅꯔꯁꯤ ताचौगा पापा का स्कूल चकरे स्कूल चकरे स्कूल चकरे ताचौ ता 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 ताउरो ता ता ताउरो ता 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 너베 너베 저는 마마 드죠 ꯁꯤ ꯂꯩꯕꯥꯛꯁꯦ ꯃꯌꯥꯝ ꯑꯩꯅ ꯃꯤꯁꯣꯗꯒꯤ ꯑꯣꯔꯗꯔ ꯇꯧꯔꯤꯅꯦꯕꯁꯦ ꯑꯁꯤꯁꯦ ꯁꯨꯝ ꯑꯩꯅ ꯄꯣꯠ ꯆꯩꯁꯦ ꯈꯔ ꯊꯥꯅꯤꯡꯕꯀꯣ ꯑꯗꯨꯒꯤ ꯁꯤꯒꯤ ꯒ꯭ꯔꯣ ꯕꯦꯒꯁꯤꯡꯁꯤꯗ ꯑꯩꯅ ꯃꯤꯁꯣꯗꯒꯤ ꯑꯣꯔꯗꯔ ꯇꯧꯔꯤꯅꯦ ꯑꯗꯨꯒ ꯑꯁꯤꯁꯦ ꯇꯧꯕꯗ ꯑꯁꯤꯁꯦ ꯍꯥꯞꯄꯛꯏꯌꯦꯕ ꯃꯣꯏꯅ ꯁꯤꯒꯤ ꯀꯩꯅꯣꯁꯤꯡꯁꯦ ꯃꯔꯨ ꯍꯦꯟꯖꯥꯡ ꯅꯥꯄꯤꯒꯤ ꯃꯔꯨꯁꯤꯡ ꯁꯤꯒ ꯀꯛꯏꯅꯦ ꯁꯤꯁꯤꯅ ꯑꯩꯅ ꯀꯩꯅꯣ ꯍꯦꯟꯖꯥꯡ ꯅꯥꯄꯤ ꯑꯩꯈꯣꯏꯅ ꯆꯥꯔꯒ ꯃꯀꯨ ꯃꯔꯥꯡꯁꯤꯡꯗꯣ ꯁꯤꯒ ꯍꯥꯞꯆꯤꯜꯂꯒꯦ ꯂꯩꯕꯥꯛꯁꯤꯗꯤ ꯖꯥꯝ ꯂꯩꯇꯕꯅꯤꯅ ꯑꯁꯤꯅ ꯃꯈꯥꯗ ꯃꯦꯟꯁꯤꯟꯗ꯭ꯔꯣꯕꯅꯤ ꯂꯩꯕꯥꯛ ꯑꯣꯏꯍꯟꯗ꯭ꯔꯣꯕꯅꯤ ꯍꯌꯦꯡ ꯀꯩꯅꯣ ꯑꯗꯨꯝ ꯄꯠꯊꯔꯒ ꯃꯁꯥ ꯃꯊꯟꯇ ꯂꯩꯕꯥꯛ ꯑꯣꯟꯖꯈ꯭ꯔꯅꯦꯕ ꯁꯤ ꯁꯟꯊꯤꯁꯤꯅ ꯑꯩꯈꯣꯏ ꯄꯥꯅ ꯑꯗꯨꯝ ꯄꯤꯔꯛꯄꯅꯤ ꯑꯩꯈꯣꯏ ꯖꯦꯅꯝꯁꯦ ꯐꯖꯗ꯭ꯔꯣ ꯁꯨꯝ ꯂꯩꯍꯜꯂꯒꯦꯀꯣ ꯁꯟꯊꯤ ꯈꯔ ꯍꯥꯞꯆꯤꯜꯂꯒ ꯍꯣꯡꯗꯣꯛꯑꯔꯣꯏꯒꯦ ꯁꯤꯁꯦ hậu gần fazana bai ni jenam ne asi se ina phadigo molli ni se jiga phadigo je haude oro ado myam ngasi gi pot tha ba gi blog sidi loire mathang gi blog ta mung thengna si ko